ꯅꯨꯡꯁꯤꯔꯛꯄꯒꯤ ꯏꯍꯨꯜ ꯑꯃꯗꯤ ꯐꯥꯎꯔꯛꯂꯤ, ꯑꯗꯨꯕꯨ ꯀꯔꯤ ꯀꯝꯗꯧꯕ? ꯇꯝꯂꯝꯒꯅꯤ ꯑꯃꯗꯤ ꯔꯥꯖꯀꯤ ꯃꯑꯣꯡꯅꯦ, ꯏꯃꯨꯡꯗꯨꯒꯤ ꯃꯑꯣꯡꯅꯦ, ꯁꯝꯕꯜꯅ ꯈꯥꯔꯤꯕ ꯁꯃꯥꯖꯀꯤ ꯆꯠꯅꯕꯤꯕꯨ ꯅꯥꯊꯩꯗꯨꯅ ꯅꯨꯡꯁꯤ ꯄꯟꯊꯨꯡ ꯑꯣꯏꯒꯗꯧꯔꯤꯕ꯭ꯔꯥ? ꯏꯕꯥꯅꯤ ꯍꯧꯖꯤꯛꯇꯤ ꯅꯨꯡꯁꯤꯅꯗ꯭ꯔꯤꯌꯦ. ꯑꯩꯅ ꯅꯨꯡꯁꯤꯔꯁꯨ ꯃꯥꯅ ꯑꯩꯕꯨ ꯅꯨꯡꯁꯤꯔꯝꯗꯕ ꯌꯥꯏ. ꯅꯨꯡꯁꯤ, ꯑꯅꯤꯁꯤꯒꯤ ꯂꯪꯗꯥꯏꯗ ꯀꯔꯤꯒꯨꯝꯕ ꯍꯤ ꯑꯅꯤ ꯇꯣꯡꯕ ꯇꯥꯔꯕꯗꯤ ꯀꯔꯝꯕꯅ ꯍꯦꯟꯅ ꯂꯨꯝꯒꯅꯤ? ꯂꯨꯝꯃꯨꯕ ꯍꯤ ꯑꯗꯨꯅ ꯆꯠꯅꯕꯤ ꯍꯥꯏꯕꯗꯨꯅ ꯈꯥꯏꯈꯤꯒꯗ꯭ꯔꯥ? ꯑꯃꯨꯛꯇꯁꯨ ꯎꯅꯗ꯭ꯔꯤꯕ ꯅꯨꯄꯥꯗꯨꯗ ꯀꯅꯥꯅꯣ ꯀꯔꯤꯅꯣ, ꯅꯨꯄꯤ ꯂꯩꯔꯕ꯭ꯔꯥ ꯂꯩꯇ꯭ꯔꯤꯕ꯭ꯔꯥ ꯈꯪꯗꯅ ꯅꯪꯅ ꯍꯦꯛꯇ ꯑꯩꯈꯣꯏꯒꯤ ꯄꯨꯟꯁꯤ ꯃꯍꯤꯡꯁꯤꯗ ꯅꯪꯅ ꯇꯧꯔꯤꯁꯦ ꯀꯩꯅꯣ ꯑꯩ ꯈꯪꯗ꯭ꯔꯦ. ꯑꯩꯅ ꯉꯁꯤ ꯏꯀꯥꯏꯕ ꯊꯥꯗꯣꯛꯂꯒ ꯅꯪꯒꯤ ꯅꯅꯥꯛꯇ ꯂꯥꯛꯏꯁꯦ ꯔꯥꯖ, ꯅꯪꯕꯨ ꯅꯨꯡꯁꯤꯕꯒꯤꯅꯦ. ꯅꯁꯥꯒꯤ ꯅꯔꯥꯜ ꯀꯨꯞꯁꯤꯟꯅꯕꯒꯤꯗꯃꯛꯇ ꯏꯐꯝꯗ ꯅꯣꯡꯅꯝ ꯅꯝꯊꯥꯛ ꯇꯧꯕ ꯂꯥꯛꯄ ꯑꯣꯏꯔꯝꯒꯅꯤ.